ꯃꯌꯥꯝ ꯉꯁꯤꯒꯤ ꯃꯊꯦꯜ ꯍꯧꯔꯁꯦ ꯃꯊꯪꯗ ꯍꯩꯊꯖꯔꯤ ꯈꯨꯆꯨꯝ ꯃꯍꯤ ꯊꯥꯡ ꯌꯥꯎꯗ꯭ꯔꯦ ꯌꯥꯅ ꯍꯣꯠꯅꯔꯒꯦ 이싱 아사비지드나 모두 서원지고 항독 자라게 티발곤 맘다 플랫 아사 강살에 타오 해질라세 행짜비기 싱굼바니 마시지나 바닷바닷 딜라우시나 수마이나 뭐로 합전시야 혹시 샤비요로이 둠시나나 수마이나 짜신바 하이타자리 사싱사 하이진자리 타우치 모록제 숭뺀 뺀데 ꯑꯩ ꯆꯥꯔꯣꯏ ꯅꯣꯏꯅ ꯐꯅ ꯆꯥꯎ ꯍꯥꯏꯁꯤꯅꯦ ꯑꯩ ꯁꯨꯡꯆꯥ ꯆꯥꯔꯣꯏ ꯁꯥ ꯊꯣꯡꯕ ꯆꯥꯁꯦ ꯍꯥꯏꯔꯒ ꯃꯣꯔꯣꯛ ꯊꯣꯡꯕ ꯉꯥꯛꯇ ꯑꯩ ꯉꯝꯃꯣꯏ ꯄꯨꯛꯁꯦ ꯒꯨꯔꯨ ꯒꯨꯔꯨ ꯇꯧꯔꯒꯅꯦ ꯂꯦꯇ꯭ꯔꯤꯟ ꯇꯥꯅꯅꯦ ꯃꯔꯥꯊꯣꯟ ꯆꯦꯟꯒꯅꯤ